ꯑꯍꯥꯟꯕꯗ ꯍꯦꯗꯂꯥꯏꯟ ꯑꯣꯏꯅ ꯇꯣꯉꯥꯟ ꯇꯣꯉꯥꯟꯕ ꯁꯣꯔꯁꯁꯤꯡꯗꯒꯤ ꯐꯪꯕ ꯑꯞꯗꯦꯠ ꯑꯃꯈꯛꯇꯪ ꯃꯌꯥꯝꯗ ꯇꯦꯟꯇꯛꯅ ꯊꯝꯖꯔꯝꯒꯦ꯫ ꯁꯦꯛꯃꯥꯏ ꯑꯃꯁꯨꯡ ꯌꯥꯏꯉꯪꯄꯣꯛꯄꯤꯗꯁꯨ ꯀꯨꯀꯤ ꯇꯦꯔꯣꯔꯤꯁꯁꯤꯡꯅ ꯑꯀꯟꯕ ꯃꯑꯣꯡꯗ ꯂꯥꯟꯗꯥꯔꯛꯈ꯭ꯔꯦ ꯍꯥꯏꯔꯤ꯫ ꯂꯣꯏꯅꯅ ꯀꯨꯀꯤ ꯇꯦꯔꯣꯔꯤꯁꯁꯤꯡꯅ ꯀꯧꯇ꯭ꯔꯨ ꯀꯗꯪꯕꯥꯟꯗ ꯗ꯭ꯔꯣꯟ ꯁꯤꯖꯤꯟꯅꯗꯨꯅ ꯆꯠꯊꯔꯛꯄ ꯂꯥꯟꯗ ꯃꯧ ꯅꯍꯥ ꯑꯃ ꯂꯩꯈꯤꯗ꯭ꯔꯒ ꯃꯆꯥꯅꯨꯄꯤꯗꯨꯅ ꯁꯣꯛꯈꯤꯕꯅꯤ꯫ ꯂꯣꯏꯅꯅ ꯄꯥꯎꯃꯤ ꯑꯃ ꯌꯥꯎꯅ ꯁ꯭ꯇꯦꯠ ꯐꯣꯔꯁ ꯌꯥꯎꯅ ꯄꯨꯟꯅ ꯃꯤꯑꯣꯏ 20ꯃꯨꯛ ꯁꯣꯛꯂꯦꯁꯨ ꯍꯥꯏꯔꯤ꯫ ꯍꯥꯏꯔꯤꯕ ꯑꯁꯣꯛꯄꯁꯤꯡ ꯑꯁꯤ ꯔꯥꯖ ꯃꯦꯗꯤꯁꯤꯇꯤ, ꯔꯤꯝꯁ, ꯁꯤꯖꯥ ꯍꯣꯁꯄꯤꯇꯥꯜ ꯌꯥꯎꯅ ꯇꯣꯉꯥꯟ ꯇꯣꯉꯥꯟꯕ ꯂꯥꯌꯦꯡꯁꯪꯁꯤꯡꯗ ꯂꯩꯈꯠꯅꯈ꯭ꯔꯦ ꯍꯥꯏꯔꯤ꯫ ꯂꯣꯏꯅꯅ ꯊꯧꯗꯣꯛ ꯑꯁꯤꯗ ꯁꯣꯛꯂꯕꯁꯤꯡꯗꯤ ꯅꯝꯕꯣꯜ ꯃꯈꯥꯏ ꯂꯩꯀꯥꯏꯗꯒꯤ ꯇꯣꯏꯖꯝ ꯔꯥ, ꯆꯍꯤ 26, ꯑꯄꯣꯛꯄ ꯇꯤ ꯀꯣꯟꯐꯤꯝ, DIG range 1ꯒꯤ ꯁ꯭ꯀꯣꯠ ꯄꯥꯔꯁꯣꯅꯦꯜ ꯔꯣꯕꯥꯔꯠ ꯉꯥꯁꯦꯄꯝ, ꯆꯍꯤ 29, ꯑꯄꯣꯛꯄ NG Brojen, ꯑꯋꯥꯡꯈꯨꯜ ꯃꯅꯤꯡ ꯂꯩꯀꯥꯏ, ꯁꯦꯀꯦꯟ MRꯒꯤ ꯔꯥꯏꯐꯜꯃꯦꯟ ꯃꯣꯏꯔꯥꯡꯊꯦꯝ ꯏꯉꯣꯕꯤ, ꯆꯍꯤ 53, ꯑꯄꯣꯛꯄ ꯂꯩꯈꯤꯗ꯭ꯔꯕ M ꯊꯣꯏꯕ, ꯌꯥꯏꯔꯤꯄꯣꯛ ꯇꯣꯞ ꯁꯤꯡꯊꯥ, ꯏꯝꯄꯦꯛ TVꯒꯤ ꯄꯥꯎꯃꯤ ꯑꯦꯂꯥꯡꯕꯝ ꯃꯨꯁꯨ ꯑꯦꯂꯥꯏꯁ ꯑꯣꯖꯤꯠ ꯀꯨꯃꯥꯔ, ꯆꯍꯤ 31, ꯍꯤꯌꯥꯝꯂꯪ ꯎꯔꯤꯄꯣꯛ ꯄꯣꯂꯦꯝ ꯂꯩꯀꯥꯏꯗꯒꯤ ꯏꯅꯥꯎ ꯇꯈꯦꯜꯂꯝꯕꯝ, ꯆꯍꯤ 26, ꯊꯔꯣꯏꯖꯝꯗꯒꯤ ꯊꯥꯗꯣꯏ ꯍꯩꯀ꯭ꯔꯨꯖꯝ, ꯆꯍꯤ 19, ꯑꯋꯥꯡ ꯈꯨꯅꯧ ꯃꯅꯤꯡ ꯂꯩꯀꯥꯏꯗꯒꯤ ꯀꯃꯥꯟꯗꯣ ꯄꯥꯔꯁꯣꯅꯦꯜ ꯉꯥꯁꯦꯄꯝ ꯔꯣꯕꯥꯔꯠ, ꯐꯨꯝꯂꯧ ꯃꯃꯥꯡ ꯂꯩꯀꯥꯏꯗꯒꯤ ꯅꯣꯡꯃꯥꯏꯊꯦꯝ ꯅꯤꯉꯣꯜ ꯂꯩꯃ, ꯆꯍꯤ 35, ꯐꯨꯝꯂꯧꯗꯒꯤ ꯁꯟꯕꯝ ꯒꯤꯇꯥ, ꯆꯍꯤ 38, ꯌꯣꯔꯦꯟꯖꯝ ꯏꯅꯥꯎ, ꯆꯍꯤ 57, ꯑꯍꯟꯊꯦꯝ ꯁꯨꯅꯤꯇꯥ, ꯆꯍꯤ 44, ꯀ꯭ꯋꯥꯀꯩꯊꯦꯜ ꯀꯣꯟꯖꯦꯡ ꯂꯩꯀꯥꯏꯗꯒꯤ ꯉꯥꯉꯣꯝ ꯕꯤꯗ꯭ꯌꯥꯁꯥꯒꯔ, ꯁꯒꯣꯜꯕꯟ ꯃꯣꯏꯔꯥꯡ ꯍꯅꯨꯕꯗꯒꯤ ꯏꯔꯣꯝ ꯔꯣꯁꯟ, ꯆꯍꯤ 26, ꯋꯥꯡꯖꯤꯡꯗꯒꯤ ꯂꯩꯁ꯭ꯔꯝ ꯇꯣꯟꯗꯣꯟꯕ, ꯆꯍꯤ 29, ꯈꯥꯉꯕꯣꯛꯇꯒꯤ ꯃꯣꯏꯔꯥꯡꯊꯦꯝ ꯑꯊꯧꯕ, ꯆꯍꯤ 29, ꯂꯝꯗꯤꯡ ꯋꯥꯡꯖꯤꯡꯗꯒꯤ ꯇꯧꯔꯥꯡꯕꯝ ꯑꯃꯔꯖꯤꯠ, ꯆꯍꯤ 28, ꯊꯧꯕꯥꯜ ꯂꯩꯁꯥꯡꯊꯦꯝꯗꯒꯤ ꯍꯨꯏꯗ꯭ꯔꯣꯝ ꯔꯣꯁꯅꯤ, ꯆꯍꯤ 27, ꯋꯥꯡꯖꯤꯡꯗꯒꯤ ꯇꯈꯦꯜꯂꯝꯕꯝ ꯊꯣꯏ ꯑꯃꯁꯨꯡ ꯑꯥꯔꯃꯤꯒ ꯅꯨꯡꯅ ꯊꯣꯝꯅꯕꯗ ꯀꯣꯛꯇ ꯄꯥꯟꯗꯨꯅ ꯁꯣꯛꯈꯤꯕꯤ ꯊꯣꯛꯆꯣꯝ ꯄꯤꯁꯛꯃ, ꯆꯍꯤ 54, ꯃꯄꯨꯔꯣꯏꯕ TH ꯒꯣꯕꯤꯟꯅꯤ ꯍꯥꯏꯔꯤ꯫ ꯍꯥꯏꯔꯤꯕ ꯊꯧꯗꯣꯛ ꯑꯗꯨ ꯊꯣꯛꯄꯒꯤ ꯄꯥꯎ ꯐꯪꯕꯗꯒꯤ ꯃꯐꯝ ꯑꯗꯨꯗ CRPF ꯑꯃꯗꯤ ꯁ꯭ꯇꯦꯠ ꯐꯣꯔꯁꯁꯤꯡ ꯊꯣꯝꯖꯤꯟꯗꯨꯅ ꯀꯨꯀꯤ ꯇꯦꯔꯣꯔꯤꯁꯁꯤꯡꯒ ꯑꯀꯟꯕ ꯃꯑꯣꯡꯗ ꯈꯨꯠ ꯊꯣꯛꯅꯈꯤ꯫ ꯂꯣꯏꯅꯅ ꯆꯠꯊꯔꯛꯈꯤꯕ ꯑꯦꯇꯦꯛ ꯑꯗꯨꯗ ꯃꯐꯝ ꯑꯗꯨꯗ ꯂꯩꯕ ꯌꯨꯝꯁꯤꯡꯗ ꯕꯣꯝ ꯇꯥꯁꯤꯜꯂꯛꯇꯨꯅ ꯆꯥꯎꯅ ꯑꯃꯥꯡ ꯑꯇꯥ ꯊꯣꯛꯈꯤ꯫ ꯀꯨꯀꯤ ꯇꯦꯔꯣꯔꯤꯁꯁꯤꯡ ꯇꯥꯛꯊꯣꯛꯅꯕ ꯆꯠꯊꯈꯤꯕ ꯈꯨꯠꯊꯣꯛꯅꯕꯒꯤ ꯊꯧꯗꯣꯛ ꯑꯗꯨ ꯅꯨꯃꯤꯗꯥꯡ ꯋꯥꯏꯔꯝ ꯐꯥꯎꯕ ꯆꯠꯊꯈꯤ꯫ ꯈꯨꯠꯊꯣꯛꯅꯕꯒꯤ ꯄꯥꯎ ꯑꯗꯨ ꯐꯪꯕꯗꯒꯤ ꯁꯦꯟꯇ꯭ꯔꯦꯜ ꯐꯣꯔꯁꯀꯤ ꯕꯨꯂꯦꯠ ꯄ꯭ꯔꯨꯐ ꯀꯦꯁꯄꯔ ꯒꯥꯔꯤ ꯈꯔꯁꯨ ꯇꯣꯉꯥꯟ ꯇꯣꯉꯥꯟꯕ ꯃꯐꯝꯁꯤꯡꯗ ꯆꯪꯁꯤꯜꯂꯛꯇꯨꯅ ꯇꯤꯌꯔ ꯒ꯭ꯌꯥꯁ ꯀꯥꯞꯇꯨꯅ ꯃꯤꯌꯥꯝ ꯄꯨꯟꯕ ꯇꯥꯟꯈꯥꯏꯈꯤ꯫ ꯁꯦꯟꯇ꯭ꯔꯦꯜ ꯐꯣꯔꯁꯀꯤ ꯊꯧꯑꯣꯡ ꯑꯗꯨ ꯃꯤꯌꯥꯝꯅ ꯑꯁꯥꯎꯕ ꯎꯠꯈꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯗꯅ, ꯀꯨꯀꯤ ꯇꯦꯔꯣꯔꯤꯁꯁꯤꯡꯅ ꯃꯥꯏꯀꯩ ꯈꯨꯗꯤꯡꯃꯛꯇꯒꯤ ꯂꯥꯟꯗꯥꯅꯕ ꯁꯦꯝ ꯁꯥꯈ꯭ꯔꯦ ꯍꯥꯏꯔꯤ꯫ ꯃꯅꯤꯄꯨꯔꯗ ꯂꯩꯔꯤꯕ ꯀꯨꯀꯤ ꯇꯦꯔꯣꯔꯤꯁꯁꯤꯡꯅ ꯂꯝꯗꯝ ꯑꯁꯤ ꯌꯦꯜꯍꯧꯃꯤꯁꯤꯡꯕꯨ ꯇꯨꯝꯅ ꯍꯥꯠꯅꯅꯕ ꯂꯥꯂꯣꯡ ꯀꯌꯥ ꯇꯧꯔꯛꯄꯒ ꯂꯣꯏꯅꯅ ꯃꯤꯇꯩꯁꯤꯡꯅ ꯂꯩꯔꯤꯕ ꯇꯝꯄꯥꯛꯀꯤ ꯂꯝꯗ ꯃꯥꯏꯀꯩ ꯀꯌꯥꯗꯒꯤ ꯂꯥꯟꯗꯥꯔꯛꯅꯕ ꯁꯦꯝ ꯁꯥꯕ ꯂꯣꯏꯈ꯭ꯔꯦ ꯍꯥꯏꯅ ꯁꯣꯁꯤꯌꯦꯜ ꯃꯤꯗꯤꯌꯥ ꯀꯌꯥꯗ ꯁꯟꯗꯣꯛꯅꯔꯛꯂꯤ꯫ ꯆꯤꯡꯒ ꯇꯥꯏꯅꯕ ꯇꯝꯄꯥꯛꯀꯤ ꯃꯐꯝꯁꯤꯡꯗ ꯀꯨꯀꯤ ꯇꯦꯔꯣꯔꯤꯁꯁꯤꯡꯅ ꯑꯦꯇꯦꯛ ꯇꯧꯅꯅꯕ ꯁꯦꯝ ꯁꯥꯈ꯭ꯔꯦ꯫ ꯀꯨꯀꯤꯁꯤꯡꯅ ꯃꯈꯣꯏꯒꯤ ꯁꯣꯁꯤꯌꯦꯜ ꯃꯤꯗꯤꯌꯥꯗ ꯊꯥꯗꯣꯔꯛꯄ ꯋꯥꯐꯝꯁꯤꯡꯗꯁꯨ ꯁꯨꯒꯅꯨ, ꯁꯦꯔꯧ, ꯀꯨꯝꯕꯤꯒꯤ ꯃꯥꯏꯀꯩꯒꯤ ꯅꯥꯄꯠ ꯌꯥꯎꯅ ꯌꯥꯏꯔꯤꯄꯣꯛ ꯃꯥꯏꯀꯩ, ꯎꯈ꯭ꯔꯨꯜꯒ ꯇꯥꯏꯅꯕ ꯃꯐꯝꯁꯤꯡ, ꯁꯦꯛꯃꯥꯏ ꯃꯥꯏꯀꯩ, ꯈꯨꯔꯈꯨꯜ ꯑꯃꯗꯤ ꯑꯀꯣꯏꯕ ꯃꯤꯇꯩ ꯈꯨꯜꯁꯤꯡ ꯑꯃꯁꯨꯡ ꯕꯤꯁꯅꯨꯄꯨꯔ ꯗꯤꯁꯇ꯭ꯔꯤꯛꯀꯤ ꯃꯐꯝꯁꯤꯡꯗꯁꯨ ꯂꯥꯟꯗꯥꯅꯕ ꯁꯦꯝ ꯁꯥꯈ꯭ꯔꯦ ꯍꯥꯏꯔꯤ꯫ ꯃꯈꯥ ꯆꯠꯊꯔꯛꯄ ꯑꯣꯏꯅ ꯁꯣꯁꯤꯌꯦꯜ ꯃꯤꯗꯤꯌꯥ ꯁꯥꯏꯠ ꯑꯃ ꯑꯣꯏꯔꯤꯕ ꯐꯦꯁꯕꯨꯛꯇ ꯑꯉꯣꯝꯆꯥ ꯕꯤꯃꯣꯜ ꯑꯀꯣꯏꯖꯝ ꯐꯣꯡꯗꯣꯔꯛꯄ ꯋꯥꯐꯝ ꯈꯔ ꯃꯌꯥꯝꯗ ꯊꯝꯖꯒꯦ꯫ ꯃꯁꯤ ꯌꯨꯀ꯭ꯔꯦꯟ ꯅꯠꯇꯦ, ꯏꯟꯗꯤꯌꯟ ꯌꯨꯅꯤꯌꯟꯒꯤ ꯁ꯭ꯇꯦꯠ ꯃꯅꯤꯄꯨꯔꯅꯤ꯫ ꯗ꯭ꯔꯣꯟ ꯁꯤꯖꯤꯟꯅꯗꯨꯅ ꯃꯤꯆꯝ ꯂꯩꯕ ꯌꯨꯝꯁꯤꯡꯗ ꯈ꯭ꯋꯥꯏꯗꯒꯤ ꯅꯧꯕ ꯑꯦꯇꯦꯛ ꯆꯠꯊꯕꯒꯤ ꯊꯧꯑꯣꯡ ꯑꯁꯤ ꯂꯣ ꯏꯟꯐꯣꯔꯁꯤꯡ ꯑꯦꯖꯦꯟꯁꯤꯁꯤꯡ, ꯃꯔꯨꯑꯣꯏꯅ ꯒꯣꯚꯔꯟꯃꯦꯟꯠ ꯑꯣꯐ ꯏꯟꯗꯤꯌꯥꯒꯤ ꯃꯈꯥꯗ ꯂꯩꯕ ꯃꯅꯤꯄꯨꯔꯗ ꯁꯤꯖꯤꯟꯅꯔꯤꯕ ꯑꯥꯔꯝ ꯐꯣꯔꯁꯦꯁꯁꯤꯡ ꯐꯦꯜ ꯑꯣꯏꯔꯦ꯫ ꯃꯐꯝ ꯑꯁꯤ ꯌꯨꯀ꯭ꯔꯦꯟ ꯅꯠꯇꯦ, ꯏꯟꯗꯤꯌꯥꯒꯤ ꯁ꯭ꯇꯦꯠ ꯑꯃꯅꯤ ꯍꯥꯏꯅ ꯃꯅꯤꯄꯨꯔꯒꯤ ꯃꯦꯝꯕꯔ ꯑꯣꯐ ꯄꯥꯔꯂꯥꯃꯦꯟꯠ ꯑꯣꯏꯔꯤꯕ ꯑꯉꯣꯝꯆꯥ ꯕꯤꯃꯣꯜ ꯑꯀꯣꯏꯖꯝꯅ ꯐꯣꯡꯗꯣꯔꯛꯂꯤ꯫ ꯀꯅꯥꯅ ꯑꯦꯛꯁꯟꯁꯤꯡ ꯅꯠꯇ꯭ꯔꯒꯅ ꯑꯦꯛꯁꯟ ꯆꯠꯊꯗꯕ ꯑꯁꯤꯒꯤ ꯗꯥꯏꯇ ꯂꯧꯒꯗꯧꯔꯤꯕꯅꯣ ꯍꯥꯏꯅ ꯄꯣꯁꯠ ꯑꯗꯨꯗ ꯍꯪꯂꯛꯂꯤ꯫ ꯊꯧꯗꯣꯛ ꯑꯗꯨꯗ ꯁꯤꯈꯤꯕ ꯑꯃꯁꯨꯡ ꯑꯃꯥꯡ ꯑꯇꯥ ꯊꯣꯛꯈꯤꯕꯒꯤ ꯃꯇꯥꯡꯗ ꯏꯟꯗꯤꯌꯥ ꯂꯩꯉꯥꯛꯅ ꯃꯣꯔꯦꯜ ꯔꯦꯁꯄꯣꯟꯁꯤꯕꯤꯂꯤꯇꯤ ꯂꯧꯐꯝ ꯊꯣꯛꯇꯕ꯭ꯔꯥ ꯍꯥꯏꯅꯁꯨ ꯃꯈꯥ ꯇꯥꯅ ꯍꯪꯂꯛꯂꯤ꯫ ꯁ꯭ꯇꯦꯠ ꯂꯩꯉꯥꯛꯅ ꯐꯣꯡꯗꯣꯛꯈꯤꯕꯗ ꯃꯈꯣꯏꯅ ꯊꯥ 15 ꯍꯦꯜꯂꯕ ꯏꯔꯥꯡ ꯑꯁꯤꯒ ꯃꯔꯤ ꯂꯩꯅꯅ ꯇꯧꯔꯤꯕ ꯊꯕꯛ ꯊꯧꯔꯝ ꯄꯨꯝꯅꯃꯛ ꯄ꯭ꯔꯥꯏꯝ ꯃꯤꯅꯤꯁꯇꯔ ꯃꯣꯗꯤꯖꯤ ꯑꯃꯁꯨꯡ ꯍꯣꯝ ꯃꯤꯅꯤꯁꯇꯔ ꯑꯃꯤꯠ ꯁꯥꯍꯖꯤꯒꯤ ꯑꯌꯥꯕ ꯑꯃꯗꯤ ꯄꯥꯎꯇꯥꯛꯀꯤ ꯃꯇꯨꯡ ꯏꯟꯅꯅꯤ ꯍꯥꯏꯈ꯭ꯔꯕꯅꯤ꯫ ꯑꯃꯕꯨ ꯑꯣꯏꯔꯕꯁꯨ ꯁ꯭ꯇꯦꯠ ꯑꯁꯤ ꯃꯆꯦꯠ ꯇꯥꯅ ꯊꯨꯒꯥꯏꯅꯕ ꯀꯝꯃꯨꯅꯦꯜ ꯑꯃꯗꯤ ꯇꯣꯈꯥꯏ ꯇꯥꯅꯤꯡꯕ ꯐꯣꯔꯁꯁꯤꯡꯒꯤ ꯃꯇꯦꯡꯅ ꯂꯩꯉꯥꯛ ꯆꯂꯥꯏꯔꯕ꯭ꯔꯥ ꯍꯥꯏꯅ ꯃꯈꯥ ꯇꯥꯅ ꯍꯪꯂꯛꯂꯤ꯫ ꯁ꯭ꯇꯦꯠ ꯑꯁꯤꯗ ꯃꯩꯍꯧꯔꯣꯟꯗꯒꯤ ꯂꯩꯔꯛꯂꯕ ꯃꯅꯤꯄꯨꯔꯤꯁꯤꯡꯒꯤ ꯏꯅ ꯃꯈꯨꯠꯇ ꯆꯨꯔꯕ꯭ꯔꯥ ꯍꯥꯏꯅꯁꯨ ꯍꯪꯂꯛꯂꯤ꯫ ꯃꯈꯥ ꯆꯠꯊꯔꯛꯄ ꯑꯣꯏꯅ ꯍꯣꯝ ꯗꯤꯄꯥꯔꯠꯃꯦꯟꯠꯇꯒꯤ ꯊꯣꯛꯂꯛꯄ ꯆꯦꯔꯣꯜ ꯑꯃꯒ ꯃꯌꯥꯝꯗ ꯊꯝꯖꯒꯦ꯫ ꯂꯩꯉꯥꯛꯀꯤ ꯁꯥꯟꯇꯤ ꯍꯟꯖꯤꯜꯂꯛꯅꯕ ꯊꯧꯔꯥꯡ ꯊꯨꯒꯥꯏꯅꯕ ꯑꯇꯝꯅꯅ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯄꯅꯤ꯫ ꯍꯣꯝ ꯗꯤꯄꯥꯔꯠꯃꯦꯟꯠꯅ ꯊꯥꯗꯣꯔꯛꯄ ꯆꯦꯔꯣꯜ ꯑꯃꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕꯗ ꯂꯩꯕ ꯀꯥꯎꯇ꯭ꯔꯨꯛꯇ ꯀꯨꯀꯤ ꯃꯤꯂꯤꯇꯦꯟꯠꯁꯤꯡꯅ ꯗ꯭ꯔꯣꯟ ꯕꯣꯝ ꯑꯃꯗꯤ ꯑꯐꯕ ꯃꯈꯜꯒꯤ ꯈꯨꯠꯁꯨ ꯈꯨꯠꯂꯥꯏꯁꯤꯡ ꯁꯤꯖꯤꯟꯅꯗꯨꯅ ꯂꯥꯟꯗꯥꯔꯛꯄꯗ ꯅꯨꯄꯤ ꯑꯃ ꯌꯥꯎꯅ ꯃꯤꯑꯣꯏ ꯑꯅꯤ ꯂꯩꯈꯤꯗ꯭ꯔꯦ꯫ ꯃꯅꯤꯄꯨꯔ ꯂꯩꯉꯥꯛꯅ ꯂꯝꯗꯝ ꯑꯁꯤꯗ ꯁꯥꯟꯇꯤ ꯍꯟꯖꯤꯜꯂꯛꯅꯕ ꯍꯣꯠꯅꯔꯤꯉꯩ ꯑꯁꯤꯒꯨꯝꯕ ꯇꯦꯔꯣꯔꯤꯖꯝꯒꯤ ꯑꯣꯏꯕ ꯊꯕꯛ ꯊꯧꯑꯣꯡ ꯆꯠꯊꯗꯨꯅ ꯈꯨꯠꯂꯥꯏ ꯄꯥꯏꯗꯕ ꯈꯨꯡꯒꯪꯒꯤ ꯈꯨꯟꯖꯥꯁꯤꯡꯗ ꯂꯥꯟꯗꯥꯔꯛꯄ ꯍꯥꯏꯕꯁꯤ ꯁ꯭ꯇꯦꯠ ꯂꯩꯉꯥꯛꯅ ꯂꯨꯝꯅ ꯂꯧꯏ꯫ ꯉꯁꯤ ꯀꯨꯀꯤ ꯃꯤꯂꯤꯇꯦꯟꯠꯁꯤꯡꯅ ꯈꯨꯠꯂꯥꯏ ꯄꯥꯏꯗꯕ ꯀꯧꯇ꯭ꯔꯨꯛꯀꯤ ꯈꯨꯟꯖꯥꯁꯤꯡꯗ ꯑꯐꯕ ꯃꯈꯜꯒꯤ ꯈꯨꯠꯂꯥꯏ ꯄꯥꯏꯗꯨꯅ ꯂꯥꯟꯗꯥꯔꯛꯄ ꯑꯁꯤ ꯂꯩꯉꯥꯛꯅ ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯅꯅꯕ ꯍꯣꯠꯅꯔꯤꯕ ꯊꯕꯛ ꯊꯧꯔꯝ ꯀꯌꯥꯁꯤꯡ ꯑꯁꯤ ꯊꯨꯒꯥꯏꯅꯕ ꯑꯇꯝꯅꯅ ꯍꯣꯠꯅꯔꯛꯄ ꯈꯨꯖꯤꯜ ꯊꯧꯔꯥꯡ ꯑꯣꯏꯒꯅꯤ꯫ ꯍꯥꯏꯔꯤꯕ ꯊꯧꯑꯣꯡ ꯑꯁꯤ ꯂꯩꯉꯥꯛꯅ ꯌꯥꯝꯅ ꯀꯟꯅ ꯌꯥꯅꯤꯡꯗꯕ ꯐꯣꯡꯗꯣꯛꯄꯒ ꯂꯣꯏꯅꯅ ꯊꯧꯗꯣꯛ ꯑꯁꯤꯗ ꯆꯦꯟꯅꯕ ꯈꯨꯠꯂꯥꯏ ꯄꯥꯏꯕ ꯃꯤꯑꯣꯏꯁꯤꯡ ꯑꯗꯨ ꯑꯊꯨꯕ ꯃꯇꯝꯗ ꯃꯔꯤ ꯂꯩꯅꯕ ꯑꯣꯊꯣꯔꯤꯇꯤꯅ ꯐꯥꯗꯨꯅ ꯃꯔꯥꯜꯒꯤ ꯃꯇꯨꯡ ꯏꯟꯅ ꯑꯥꯏꯟꯒꯤ ꯑꯣꯏꯕ ꯆꯩꯔꯥꯛ ꯄꯤꯅꯅꯕ ꯂꯩꯉꯥꯛꯅ ꯈꯪꯍꯟꯈ꯭ꯔꯦ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ, ꯑꯍꯦꯟꯕ ꯁꯦꯀ꯭ꯌꯨꯔꯤꯇꯤ ꯐꯣꯔꯁꯁꯤꯡ ꯊꯥꯖꯤꯟꯗꯨꯅ ꯀꯨꯀꯤ ꯇꯦꯔꯣꯔꯤꯁꯁꯤꯡ ꯇꯛꯈꯥꯏꯒꯗꯕꯅꯤ, ꯐꯣꯛꯁ꯫ ꯉꯁꯤ ꯅꯨꯡꯊꯤꯜ ꯄꯨꯡ 2 ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯧꯇ꯭ꯔꯨꯛꯇ ꯀꯨꯀꯤ ꯈꯨꯠꯂꯥꯏ ꯄꯥꯏꯕꯁꯤꯡꯅ ꯐꯌꯦꯡ ꯎꯃꯪ ꯂꯩꯀꯥꯏꯗꯒꯤ ꯅꯨꯄꯤ ꯑꯃ ꯑꯇꯝꯅꯅ ꯇꯥꯔꯒꯦꯠ ꯇꯧꯗꯨꯅ ꯍꯥꯠꯈꯤꯕ ꯑꯗꯨꯒ ꯆꯍꯤ ꯅꯧꯔꯤꯕꯤ ꯃꯆꯥꯅꯨꯄꯤ ꯑꯃ ꯁꯣꯛꯍꯟꯈꯤꯕ ꯂꯣꯏꯅꯅ ꯁ꯭ꯇꯦꯠ ꯐꯣꯔꯁ ꯀꯌꯥ ꯑꯁꯣꯛ ꯑꯄꯟ ꯅꯪꯍꯟꯈꯤꯕꯒꯤ ꯊꯧꯗꯣꯛ Federation of Civil Society Organisation, FOCS ꯃꯅꯤꯄꯨꯔꯅ ꯑꯀꯟꯕ ꯃꯑꯣꯡꯗ ꯀꯟꯗꯦꯝ ꯇꯧꯔꯛꯄꯒ ꯂꯣꯏꯅꯅ ꯁꯦꯟꯇꯔ ꯑꯃꯗꯤ ꯁ꯭ꯇꯦꯠ ꯂꯩꯉꯥꯛꯅ ꯑꯍꯦꯟꯕ ꯁꯦꯀ꯭ꯌꯨꯔꯤꯇꯤ ꯐꯣꯔꯁꯁꯤꯡ ꯊꯥꯖꯤꯟꯗꯨꯅ ꯀꯨꯀꯤ ꯇꯦꯔꯣꯔꯤꯁꯁꯤꯡ ꯇꯛꯈꯥꯏꯒꯗꯕꯅꯤ ꯍꯥꯏꯅ ꯇꯛꯁꯤꯜꯂꯛꯂꯤ꯫ ꯐꯣꯛꯁꯀꯤ ꯆꯦꯔꯣꯜ ꯑꯃꯅ ꯍꯥꯏ, ꯑꯁꯤꯒꯨꯝꯕ ꯇꯦꯔꯣꯔꯤꯖꯝꯒꯤ ꯊꯧꯑꯣꯡ ꯆꯠꯊꯔꯤꯕ ꯀꯨꯀꯤ ꯇꯦꯔꯣꯔꯤꯁꯁꯤꯡꯒꯤ ꯃꯊꯛꯇ ꯃꯅꯤꯄꯨꯔ ꯂꯩꯉꯥꯛ ꯑꯃꯗꯤ ꯁꯦꯟꯇ꯭ꯔꯦꯜ ꯒꯣꯚꯔꯟꯃꯦꯟꯠꯅ ꯂꯣꯒꯤ ꯑꯣꯏꯕ ꯆꯞ ꯆꯥꯕ ꯊꯕꯛ ꯂꯧꯈꯠꯇꯨꯅ ꯆꯩꯔꯥꯛ ꯄꯤꯒꯗꯕꯅꯤ꯫ ꯊꯦꯡꯊꯥꯡ ꯀꯌꯥꯗ ꯀꯨꯀꯤ ꯇꯦꯔꯣꯔꯤꯁꯁꯤꯡꯅ ꯑꯐꯕ ꯃꯈꯜꯒꯤ ꯈꯨꯠꯂꯥꯏ ꯁꯤꯖꯤꯟꯅꯗꯨꯅ ꯆꯠꯊꯔꯛꯄ ꯑꯦꯇꯦꯛꯇ ꯃꯤꯑꯣꯏ ꯀꯌꯥ, ꯃꯔꯨꯑꯣꯏꯅ ꯅꯨꯄꯤ ꯑꯉꯥꯡ ꯀꯌꯥ ꯍꯥꯠꯈ꯭ꯔꯦ꯫ ꯃꯁꯤ ꯐꯥꯎꯕꯗ ꯏꯟꯗꯤꯌꯥ ꯂꯩꯉꯥꯛꯅ ꯑꯦꯛꯁꯟ ꯑꯃꯠꯇ ꯂꯧꯈꯠꯇꯅ ꯌꯦꯡꯗꯨꯅ ꯂꯩꯕ ꯍꯥꯏꯕꯁꯤ ꯑꯉꯛꯄ ꯐꯥꯎꯏ꯫ ꯉꯁꯤꯒꯤ ꯊꯧꯗꯣꯛ ꯑꯁꯤꯗ ꯗ꯭ꯔꯣꯟ ꯁꯤꯖꯤꯟꯅꯗꯨꯅ ꯕꯣꯝ ꯐꯥꯎꯕ ꯊꯥꯗꯔꯛꯇꯨꯅ ꯁ꯭ꯇꯦꯠ ꯐꯣꯔꯁ ꯑꯃꯗꯤ ꯃꯤꯆꯝ ꯀꯌꯥ ꯍꯥꯠꯂꯕ ꯐꯥꯎꯕ ꯇꯨꯃꯤꯟꯅ ꯂꯩꯁꯤꯟꯕ ꯇꯥꯔꯕꯗꯤ ꯃꯤꯌꯥꯝꯅ ꯏꯪ 1949ꯒꯤ ꯃꯃꯥꯡꯗ ꯂꯩꯔꯝꯕ ꯄ꯭ꯔꯤ-ꯃꯔꯖꯔ ꯄꯣꯂꯤꯇꯤꯀꯦꯜ ꯁ꯭ꯇꯦꯇꯁ ꯇꯥꯂꯛꯂꯣꯏ ꯍꯥꯏꯅꯤꯡꯉꯥꯏ ꯂꯩꯇꯦ꯫ ꯁꯦꯟꯇ꯭ꯔꯦꯜ ꯒꯣꯚꯔꯟꯃꯦꯟꯠ ꯑꯃꯗꯤ ꯁ꯭ꯇꯦꯠ ꯂꯩꯉꯥꯛ ꯑꯅꯤꯅ ꯑꯍꯦꯟꯕ ꯁꯦꯀ꯭ꯌꯨꯔꯤꯇꯤ ꯐꯣꯔꯁꯁꯤꯡ ꯈꯨꯗꯛꯇ ꯊꯥꯖꯤꯟꯗꯨꯅ ꯀꯨꯀꯤ ꯇꯦꯔꯣꯔꯤꯁꯁꯤꯡ ꯇꯛꯈꯥꯏꯒꯗꯕꯅꯤ꯫ ꯑꯇꯣꯞꯄ ꯄꯥꯎ ꯑꯃꯅ, ꯇ꯭ꯔꯤꯄꯨꯔꯥꯒꯤ ꯂꯥꯜꯁꯤꯡꯃꯨꯔꯥꯗ ꯊꯥꯕꯝ ꯑꯃ ꯆꯠꯊꯒꯗꯕ ꯏꯔꯥꯕꯣꯠ ꯅꯤꯡꯁꯤꯡ ꯊꯧꯔꯝ ꯍꯧꯗꯣꯛꯈ꯭ꯔꯦ꯫ ꯍꯤꯔꯝ ꯀꯌꯥꯗ ꯂꯝꯖꯤꯡꯕꯤꯔꯝꯕ ꯑꯃꯗꯤ ꯂꯝꯗꯝꯁꯤꯒꯤ ꯅꯍꯥꯁꯤꯡꯗ ꯅꯦꯁꯅꯦꯂꯤꯖꯝ ꯑꯃꯁꯨꯡ ꯄꯦꯇ꯭ꯔꯤꯌꯣꯇꯤꯖꯝꯒꯤ ꯋꯥꯈꯜꯂꯣꯟ ꯁꯥꯒꯠꯄꯤꯔꯝꯕ ꯃꯤꯌꯥꯝꯒꯤ ꯂꯨꯆꯤꯡꯕ ꯂꯝꯌꯥꯟꯕ ꯍꯤꯖꯝ ꯏꯔꯥꯕꯣꯠꯀꯤ ꯊꯥꯕꯝ ꯑꯃ ꯆꯠꯊꯒꯗꯕ ꯅꯤꯡꯁꯤꯡ ꯊꯧꯔꯝ ꯉꯁꯤ ꯄꯦꯇ꯭ꯔꯤꯌꯣꯇꯤꯛ ꯔꯥꯏꯇꯔꯁ ꯐꯣꯔꯝ, ꯄꯥꯋꯐ ꯑꯃꯗꯤ ꯇ꯭ꯔꯤꯄꯨꯔꯥ ꯑꯅꯤꯅ ꯇ꯭ꯔꯤꯄꯨꯔꯥꯒꯤ ꯂꯥꯜꯁꯤꯡꯃꯨꯔꯥꯒ ꯐꯣꯔꯝ ꯑꯁꯤꯒꯤ ꯄ꯭ꯔꯁꯤꯗꯦꯟꯠ ꯅꯥꯎꯔꯣꯏꯖꯝ ꯈꯝꯕ ꯂꯨꯋꯥꯡꯅ ꯐꯣꯡꯗꯣꯛꯈ꯭ꯔꯦ꯫ ꯀꯨꯝꯖꯥ ꯏꯪ 2013ꯒꯤ ꯁꯦꯞꯇꯦꯝꯕꯔ 30ꯗ ꯏꯄꯥꯛ ꯐꯤꯂꯝ ꯄ꯭ꯔꯗꯛꯁꯟ ꯃꯅꯤꯄꯨꯔ ꯑꯃꯗꯤ ꯄꯥꯋꯐ ꯃꯅꯤꯄꯨꯔ ꯑꯅꯤꯅ ꯃꯔꯨꯞ ꯑꯣꯔꯒꯅꯥꯏꯖꯦꯁꯟ ꯂꯜꯁꯤꯡꯃꯨꯔꯥ ꯑꯃꯗꯤ ꯂꯝꯌꯥꯟꯕ ꯁꯪꯁꯊꯥ ꯑꯅꯤꯒ ꯈꯨꯠꯁꯝꯅꯔꯒ ꯂꯜꯁꯤꯃꯨꯔꯥꯗ ꯈꯤꯟꯈꯤꯕ ꯂꯝꯌꯥꯟꯕ ꯍꯤꯖꯝ ꯏꯔꯥꯕꯣꯠꯀꯤ ꯃꯤꯇꯝꯗ ꯃꯩꯔꯥ ꯀꯠꯇꯨꯅ ꯍꯧꯗꯣꯛꯈꯤꯕ ꯊꯧꯔꯝ ꯑꯗꯨꯗ ꯂꯝꯌꯥꯟꯕꯒꯤ ꯃꯐꯝꯗ ꯍꯩꯀꯠ ꯂꯩꯀꯠ ꯑꯃ ꯇꯝꯗꯨꯅ ꯏꯀꯥꯏ ꯈꯨꯝꯅꯕꯁꯨ ꯎꯠꯈꯤ꯫ ꯊꯥꯕꯨꯝ ꯑꯃ ꯆꯠꯊꯒꯗꯕ ꯂꯝꯌꯥꯟꯕ ꯍꯤꯖꯝ ꯏꯔꯥꯕꯣꯠ ꯅꯤꯡꯁꯤꯡ ꯊꯧꯔꯝ ꯍꯧꯗꯣꯛꯄ ꯑꯗꯨꯗ ꯐꯣꯔꯝꯒꯤ ꯁꯦꯀ꯭ꯔꯦꯇꯔꯤ ꯔꯥꯀꯦꯁ ꯅꯥꯎꯔꯦꯝ, ꯐꯥꯎꯟꯗꯔ ꯁꯦꯀ꯭ꯔꯦꯇꯔꯤ ꯑꯣ.ꯁꯤ. ꯃꯩꯔꯥ, ꯐꯣꯔꯝꯒꯤ ꯇ꯭ꯔꯤꯄꯨꯔꯥ ꯕ꯭ꯔꯥꯟꯆꯀꯤ ꯑꯦꯗꯚꯥꯏꯖꯔꯤ ꯕꯣꯔꯗ ꯃꯦꯝꯕꯔ ꯈꯦꯇ꯭ꯔꯤꯃꯌꯨꯝ ꯃꯥꯙꯕꯤ, ꯅꯤꯉꯣꯝꯕꯝ ꯄ꯭ꯔꯅꯌꯥꯏ, ꯁꯦꯀ꯭ꯔꯦꯇꯔꯤ ꯅꯤꯉꯣꯝꯕꯝ ꯁꯨꯕꯤꯟ, ꯁꯣꯁꯤꯌꯦꯜ ꯑꯦꯛꯇꯤꯚꯤꯁ ꯀꯤꯔꯟꯅꯆꯤꯡꯕ ꯁꯔꯨꯛ ꯌꯥꯈꯤ꯫ ꯅꯤꯡꯁꯤꯡ ꯊꯧꯔꯝ ꯑꯗꯨ ꯍꯧꯗꯣꯛꯄꯒꯤ ꯋꯥꯔꯣꯜ ꯊꯝꯂꯗꯨꯅ ꯐꯣꯔꯝꯒꯤ ꯁꯦꯀ꯭ꯔꯦꯇꯔꯤ ꯔꯥꯀꯦꯁ ꯅꯥꯎꯔꯦꯝꯅ ꯐꯣꯡꯗꯣꯛꯈꯤꯕꯗ, ꯇ꯭ꯔꯤꯄꯨꯔꯥꯒꯤ ꯂꯜꯁꯤꯡꯃꯨꯔꯥ ꯑꯃꯗꯤ ꯗꯥꯀꯥꯕꯥꯔꯤ ꯍꯥꯏꯔꯤꯕ ꯃꯤꯇꯩꯁꯤꯡꯒꯤ ꯈꯨꯜ ꯑꯅꯤꯒꯤ ꯃꯔꯛꯇ ꯂꯩꯕ ꯂꯝꯍꯥꯡ ꯑꯁꯤꯗ ꯐꯣꯔꯝ ꯑꯁꯤꯅ ꯂꯝꯌꯥꯟꯕ ꯍꯤꯖꯝ ꯏꯔꯥꯕꯣꯠꯀꯤ ꯃꯤꯇꯝ ꯑꯃ ꯈꯤꯟꯈ꯭ꯔꯤꯕꯁꯤꯒꯤ ꯃꯔꯨꯑꯣꯏꯕ ꯄꯥꯟꯗꯝꯗꯤ ꯇ꯭ꯔꯤꯄꯨꯔꯥꯒꯤ ꯍꯧꯔꯛꯂꯤꯕ ꯃꯤꯇꯩ ꯏꯆꯤꯜ ꯏꯅꯥꯎꯁꯤꯡꯗ ꯏꯔꯩꯄꯥꯛ ꯏꯔꯝꯗꯝ ꯅꯨꯡꯁꯤꯕꯒꯤ ꯋꯥꯈꯜꯂꯣꯟ ꯆꯦꯜꯍꯟꯅꯕꯒꯤ ꯄꯥꯟꯗꯝꯗꯅꯤ꯫ ꯂꯝꯌꯥꯟꯕ ꯍꯤꯖꯝ ꯏꯔꯥꯕꯣꯠꯀꯨꯝꯕ ꯃꯤꯌꯥꯝꯒꯤ ꯂꯨꯆꯤꯡꯕ ꯑꯁꯤꯒꯤ ꯃꯤꯇꯝ ꯑꯃ ꯈꯤꯟꯕ ꯑꯁꯤꯅ ꯑꯇꯣꯞꯄ ꯐꯨꯔꯨꯞꯀꯤ ꯃꯃꯥꯡꯗ ꯃꯥꯏꯅꯣꯔꯤꯇꯤ ꯑꯣꯏꯅ ꯂꯩꯖꯔꯤꯕ ꯃꯤꯇꯩꯁꯤꯡꯗ ꯑꯩꯈꯣꯏꯒꯤꯁꯨ ꯂꯝꯌꯥꯟꯕ ꯑꯃ ꯂꯩꯔꯤ ꯍꯥꯏꯅ ꯌꯥꯝꯅ ꯆꯥꯎꯊꯣꯛꯆꯕ ꯑꯣꯏꯕꯇ ꯅꯠꯇꯅ, ꯑꯇꯣꯞꯄ ꯐꯨꯔꯨꯞꯀꯤ ꯏꯆꯤꯜ ꯏꯅꯥꯎꯁꯤꯡꯅ ꯃꯤꯇꯩꯁꯤꯡꯕꯨ ꯑꯃꯨꯛꯀ ꯍꯦꯟꯅ ꯔꯦꯁꯄꯦꯛ ꯇꯧꯔꯛꯀꯅꯤ ꯊꯥꯖꯩ꯫ ꯊꯧꯔꯝ ꯑꯗꯨꯗ ꯁꯔꯨꯛ ꯌꯥꯈꯤꯕ ꯐꯣꯔꯝꯒꯤ ꯐꯥꯎꯟꯗꯔ ꯁꯦꯀ꯭ꯔꯦꯇꯔꯤ ꯑꯣ.ꯁꯤ. ꯃꯩꯔꯥꯅ ꯐꯣꯡꯗꯣꯛꯈꯤꯕꯗ, ꯂꯨꯆꯤꯡꯂꯦꯟ ꯂꯝꯌꯥꯟꯕ ꯏꯔꯥꯕꯣꯠ ꯄꯣꯛꯂꯝꯕꯅ ꯑꯩꯈꯣꯏꯅ ꯇ꯭ꯔꯤꯄꯨꯔꯥꯒꯤ ꯂꯩꯃꯥꯏꯗ ꯂꯦꯞꯄ ꯉꯝꯖꯔꯤꯕꯅꯤ꯫ ꯂꯝꯌꯥꯟꯕ ꯑꯁꯤꯒꯤ ꯃꯤꯠꯌꯦꯡ ꯁꯥꯟꯕ ꯑꯃꯗꯤ ꯊꯃꯣꯏ ꯁꯦꯡꯅ ꯏꯔꯩꯄꯥꯛ ꯅꯨꯡꯁꯤꯕꯒꯤ ꯋꯥꯈꯜꯂꯣꯟ ꯑꯁꯤ ꯑꯩꯈꯣꯏ ꯈꯨꯗꯤꯡꯃꯛꯇ ꯆꯦꯟꯕ ꯉꯝꯂꯒꯗꯤ, ꯏ ꯃꯁꯦꯜꯒꯤ ꯃꯔꯛꯇ ꯂꯩꯔꯝꯕ ꯈꯥꯏꯕꯨꯡ ꯈꯥꯏꯕꯨꯡ ꯇꯥꯕꯒꯤ ꯋꯥꯈꯜꯂꯣꯟ ꯑꯁꯤ ꯁꯣꯏꯗꯅ ꯃꯥꯡꯈꯤꯒꯅꯤ꯫ ꯑꯄꯨꯟꯕ ꯑꯃꯗꯤ ꯃꯥꯟꯅꯕ ꯋꯥꯈꯜꯂꯣꯟ ꯀꯌꯥ ꯃꯤꯇꯩ ꯑꯩꯈꯣꯏꯒꯤ ꯃꯔꯛꯇ ꯇꯞꯅ ꯇꯞꯅ ꯃꯥꯡꯊꯔꯛꯂꯤꯕ ꯑꯁꯤꯒꯤ ꯃꯔꯨꯑꯣꯏꯕ ꯃꯔꯝꯗꯤ ꯃꯤꯇꯩꯁꯤꯡꯒꯤ ꯁꯤꯡꯂꯤꯗ ꯏꯔꯩꯄꯥꯛ ꯏꯔꯝꯗꯝ ꯅꯨꯡꯁꯤꯕꯒꯤ ꯏꯒꯤ ꯏꯆꯦꯜ ꯑꯁꯤ ꯃꯃꯤ ꯁꯝꯂꯛꯄꯗꯒꯤꯅꯤ꯫ ꯁꯣꯁꯤꯌꯦꯜ ꯑꯦꯛꯇꯤꯚꯤꯁ ꯗꯣꯛꯇꯔ ꯀꯤꯔꯟ ꯌꯦꯟꯗ꯭ꯔꯦꯝꯕꯝꯅ ꯐꯣꯡꯗꯣꯛꯈꯤꯕꯗ, ꯑꯩꯅ ꯈ꯭ꯋꯥꯏꯗꯒꯤ ꯅꯨꯡꯁꯤꯖꯕ ꯑꯃꯗꯤ ꯑꯉꯛꯄ ꯑꯃ ꯍꯥꯏꯔꯒꯗꯤ, ꯂꯨꯆꯤꯡꯕ ꯏꯔꯥꯕꯣꯠꯀꯤ ꯃꯤꯇꯝ ꯑꯃ ꯌꯥꯝꯅ ꯉꯟꯅ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯑꯒꯔꯇꯂꯥꯗꯒꯤ ꯌꯥꯝꯅ ꯂꯥꯞꯅ ꯃꯅꯨꯡ ꯍꯟꯖꯤꯟꯕ ꯃꯤꯇꯩꯁꯤꯡꯅ ꯈꯨꯟꯗꯥꯔꯤꯕ ꯂꯜꯁꯤꯡꯃꯨꯔꯥꯒ ꯈꯤꯜꯂꯒ ꯊꯝꯕꯤꯔꯝꯕ ꯑꯁꯤꯅꯤ꯫ ꯉꯁꯤꯒꯤ ꯃꯤꯔꯣꯜ ꯑꯁꯤꯅ ꯉꯁꯤꯗꯤ ꯂꯝꯌꯥꯟꯕ ꯍꯤꯖꯝ ꯏꯔꯥꯕꯣꯠ ꯑꯁꯤꯕꯨ ꯂꯥꯛꯇꯨꯅ ꯃꯍꯥꯛꯀꯤ ꯋꯥꯈꯜꯂꯣꯟ ꯑꯁꯤ ꯑꯩꯈꯣꯏ ꯈꯨꯗꯤꯡꯃꯛꯇ ꯆꯦꯜꯍꯟꯅꯅꯕ ꯍꯣꯠꯅꯃꯤꯟꯅꯁꯤ꯫ ꯃꯅꯤꯄꯨꯔꯒꯤ ꯅꯦꯁꯅꯦꯂꯤꯖꯝ ꯑꯦꯟ ꯄꯦꯇ꯭ꯔꯤꯌꯣꯇꯤꯖꯝꯒꯤ ꯋꯥꯈꯜꯂꯣꯟ ꯁꯥꯒꯠꯂꯝꯕ ꯂꯝꯌꯥꯟꯕ ꯑꯁꯤꯕꯨ ꯃꯃꯤꯡꯇꯒꯤ ꯑꯣꯏꯅ ꯅꯤꯡꯁꯤꯡꯕꯒꯤ ꯃꯍꯨꯠ ꯃꯍꯥꯛꯅ ꯄꯥꯝꯖꯔꯝꯕ ꯃꯥꯟꯅꯕ ꯈꯨꯟꯅꯥꯏ ꯁꯦꯝꯕ ꯑꯃꯗꯤ ꯑꯃꯠꯇ ꯑꯣꯏꯅ ꯄꯨꯟꯁꯤꯟꯅꯕꯅꯤ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯃꯤꯇꯣꯞꯅ ꯆꯂꯥꯏꯕ ꯕꯦꯀꯔꯤꯒꯤ ꯄꯣꯠꯂꯝꯁꯤꯡ ꯆꯦꯛꯁꯤꯟꯅꯤꯡꯉꯥꯏ ꯑꯣꯏꯔꯦ, ꯐꯦꯗꯔꯦꯁꯟ ꯑꯣꯐ ꯍꯥꯎꯃꯤ꯫ ꯃꯤꯇꯣꯞꯅ ꯆꯂꯥꯏꯕ ꯕꯦꯀꯔꯤꯒꯤ ꯄꯣꯠꯂꯝꯁꯤꯡ ꯆꯦꯛꯁꯤꯟꯅꯤꯡꯉꯥꯏ ꯑꯣꯏꯔꯦ ꯍꯥꯏꯅ ꯐꯦꯗꯔꯦꯁꯟ ꯑꯣꯐ ꯍꯥꯎꯃꯤꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯍꯨꯏꯔꯦꯝ ꯚꯥꯔꯠ ꯃꯩꯇꯩꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯒꯤ ꯃꯐꯝ ꯀꯌꯥꯗ ꯍꯥꯡꯂꯤꯕ ꯃꯤꯇꯣꯞꯅ ꯆꯂꯥꯏꯕ ꯕꯦꯀꯔꯤꯁꯤꯡ ꯑꯁꯤ ꯈ꯭ꯋꯥꯏꯗꯒꯤ ꯍꯛꯆꯥꯡ ꯁꯣꯛꯅꯤꯡꯉꯥꯏ ꯑꯣꯏꯔꯦ꯫ ꯕꯦꯀꯔꯤꯁꯤꯡ ꯑꯁꯤꯒꯤ ꯑꯦꯛꯁꯄꯥꯌꯔ ꯑꯣꯏꯔꯕ ꯄꯣꯠꯂꯝꯁꯤꯡꯗ ꯑꯅꯧꯕ ꯇꯥꯡ ꯊꯥꯕ ꯂꯦꯕꯦꯜ ꯅꯞꯁꯤꯟꯗꯨꯅ ꯆꯤꯡꯒꯤ ꯁꯔꯨꯛ ꯌꯥꯎꯅ ꯃꯐꯝ ꯀꯌꯥꯗ ꯌꯣꯟꯕ ꯊꯦꯡꯅꯔꯦ꯫ ꯄꯣꯠꯂꯝꯁꯤꯡ ꯑꯁꯤ ꯑꯦꯛꯁꯄꯥꯌꯔ ꯑꯣꯏꯕꯅ ꯀꯣꯛꯐꯥꯏ ꯀꯥꯕ, ꯃꯅꯝ ꯑꯁꯤ ꯆꯥꯕ ꯃꯇꯝꯗ ꯇꯣꯉꯥꯟ ꯇꯣꯉꯥꯟꯕ ꯂꯥꯏꯅꯥ ꯄꯣꯛꯅꯤꯡꯉꯥꯏ ꯑꯣꯏꯔꯦ꯫ ꯏꯀꯨꯏ ꯀꯨꯏꯗꯅ ꯍꯧꯈꯤꯕ ꯆꯩꯆꯠ ꯑꯣꯒꯁ 12ꯗ ꯏꯃꯥ ꯕꯦꯀꯔꯤ ꯐꯨꯗ ꯄ꯭ꯔꯗꯛ ꯁꯤꯡꯖꯃꯩ ꯃꯈꯥ ꯁꯣꯔꯣꯛꯈꯥꯏꯕꯝ ꯂꯩꯀꯥꯏꯗ ꯂꯩꯕ ꯕꯦꯡꯒꯥꯂꯤ ꯑꯃꯅ ꯆꯂꯥꯏꯕ ꯕꯦꯀꯔꯤ ꯑꯁꯤꯅ ꯑꯦꯛꯁꯄꯥꯌꯔ ꯑꯣꯏꯔꯕ ꯄꯣꯠ ꯀꯌꯥ ꯑꯃ ꯑꯅꯧꯕ ꯂꯦꯕꯦꯜ ꯅꯞꯁꯤꯜꯂꯒ ꯌꯣꯟꯕ ꯊꯦꯡꯅꯔꯦ꯫ ꯃꯁꯤꯗ ꯅꯠꯇꯅ ꯑꯇꯣꯞꯄ ꯕꯦꯀꯔꯤꯁꯤꯡꯗꯒꯤ ꯄꯨꯊꯣꯛꯄ ꯀꯌꯥ ꯑꯃꯁꯨ ꯑꯦꯛꯁꯄꯥꯌꯔ ꯑꯣꯏꯕ ꯌꯣꯟꯕꯗꯒꯤ ꯐꯥꯗꯨꯅ ꯃꯥꯡꯍꯟꯈꯤꯕ ꯂꯩꯈ꯭ꯔꯦ꯫ ꯉꯁꯤ ꯏꯔꯝꯗꯝ ꯑꯁꯤ cancer, diabetes, asthma, blood pressure, heart ꯑꯃꯁꯨꯡ ꯂꯪꯁ ꯗꯤꯖꯤꯖꯀꯤ ꯑꯅꯥꯕ ꯆꯥꯡ ꯑꯁꯤ ꯑꯇꯣꯞꯄ ꯁ꯭ꯇꯦꯠꯁꯤꯡꯒ ꯌꯦꯡꯅꯕ ꯃꯇꯝꯗ ꯑꯁꯨꯛꯀꯤ ꯃꯇꯤꯛ ꯆꯥꯡ ꯋꯥꯡꯂꯤ꯫ ꯈꯨꯗꯤꯡꯃꯛꯁꯤꯡꯁꯤ ꯀꯔꯝꯕ ꯆꯤꯟꯖꯥꯛ ꯔꯤꯒꯨꯂꯔꯂꯤ ꯆꯥꯕꯗꯒꯤ ꯑꯣꯏꯍꯜꯂꯛꯄꯅꯣ ꯍꯥꯏꯕꯁꯤ ꯐꯨꯗ ꯇꯦꯁꯇꯤꯡ ꯗꯤꯄꯥꯔꯠꯃꯦꯟꯠꯅ ꯊꯤꯗꯣꯛꯐꯝ ꯊꯣꯛꯏ꯫ ꯃꯔꯝ ꯑꯗꯨꯅ ꯂꯝꯗꯝꯁꯤꯗ ꯂꯩꯔꯤꯕ ꯃꯤꯄꯨꯝ ꯈꯨꯗꯤꯡꯃꯛꯅ ꯕꯦꯀꯔꯤꯒꯤ ꯄꯣꯠꯂꯝꯁꯤꯡ ꯁꯤꯖꯤꯟꯅꯕ ꯃꯇꯝꯗ ꯌꯥꯔꯤꯕ ꯃꯈꯩ ꯏꯔꯝꯗꯝꯁꯤꯒꯤ ꯌꯦꯜꯍꯧꯃꯤꯁꯤꯡꯅ ꯆꯂꯥꯏꯕ ꯂꯨ ꯅꯥꯟꯕ ꯕꯦꯀꯔꯤ ꯑꯥꯏꯇꯦꯝ ꯑꯗꯨꯇꯃꯛ ꯆꯥꯅꯕ ꯁꯤꯖꯤꯟꯅꯕꯤꯌꯨ꯫ ꯗꯨꯀꯥꯟ ꯐꯝꯂꯤꯕꯁꯤꯡꯅꯁꯨ ꯃꯁꯛ ꯈꯪꯕ ꯂꯨ ꯅꯥꯟꯕ ꯌꯦꯜꯍꯧꯃꯤꯅ ꯁꯥꯕ ꯄꯣꯠꯂꯝ ꯂꯩꯗꯨꯅ ꯌꯣꯟꯕꯤꯌꯨ꯫ ꯐꯦꯃꯤꯂꯤ ꯄ꯭ꯂꯥꯅꯤꯡꯅ ꯁꯨꯝꯈ꯭ꯔꯕ ꯂꯝꯗꯝꯁꯤꯒꯤ ꯃꯤꯁꯤꯡ ꯍꯦꯟꯒꯠꯄꯒꯤ ꯆꯥꯡ ꯑꯁꯤ ꯍꯟꯗꯛꯀꯤ ꯗꯤꯀꯦꯠ ꯑꯁꯤꯒꯤ ꯑꯣꯏꯅ 107 TFRꯅꯤ꯫ ꯃꯁꯤꯅ ꯆꯥꯅ ꯊꯛꯅꯕꯗ ꯑꯄꯨꯝ ꯑꯁꯥ ꯆꯥꯔꯨꯕꯅ ꯑꯃꯨꯛ ꯂꯥꯏꯅꯥ ꯀꯌꯥ ꯄꯣꯛꯍꯟꯗꯨꯅ ꯈꯨꯟꯅꯥꯏ ꯑꯁꯤ ꯃꯃꯤ ꯁꯥꯝꯕ ꯈꯨꯟꯅꯥꯏ ꯑꯃ ꯑꯣꯏꯍꯟꯒꯅꯤ ꯍꯥꯏꯕꯒꯤ ꯆꯤꯡꯅꯕ ꯂꯩꯔꯦ꯫ ꯃꯔꯝ ꯑꯗꯨꯅ ꯈꯨꯗꯛꯇꯒꯤ ꯆꯦꯛꯁꯤꯟ ꯊꯧꯔꯥꯡ ꯂꯧꯈꯠꯃꯤꯟꯅꯁꯤ ꯍꯥꯏꯅ ꯑꯄꯤꯜ ꯇꯧꯔꯛꯂꯤ꯫ ꯑꯇꯣꯞꯄ ꯄꯥꯎ ꯑꯃꯅ, ꯋꯥꯉꯨ ꯑꯃꯁꯨꯡ ꯒꯦꯜꯃꯣꯜꯗꯒꯤ ꯌꯥꯝꯂꯕ ꯈꯨꯠꯂꯥꯏꯁꯤꯡ ꯐꯒꯠꯈ꯭ꯔꯦ꯫ ꯀꯛꯆꯤꯡ ꯑꯃꯁꯨꯡ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯀꯝꯕꯥꯏꯟ ꯁꯦꯀ꯭ꯌꯨꯔꯤꯇꯤ ꯐꯣꯔꯁꯅ ꯆꯠꯊꯈꯤꯕ ꯊꯤ ꯍꯨꯝꯕꯒꯤ ꯊꯕꯛꯇ ꯌꯥꯝꯂꯕ ꯈꯨꯠꯁꯨ ꯈꯨꯠꯂꯥꯏꯁꯤꯡ ꯐꯒꯠꯄ ꯉꯝꯈ꯭ꯔꯦ꯫ ꯄꯨꯂꯤꯁꯇꯒꯤ ꯐꯪꯕ ꯄꯥꯎꯅ ꯍꯥꯏ, ꯀꯛꯆꯤꯡ SP ꯊꯣꯛꯆꯣꯝ ꯕꯤꯀ꯭ꯔꯝꯖꯤꯠꯀꯤ ꯄꯥꯎꯇꯥꯛ ꯃꯈꯥꯗ ꯀꯛꯆꯤꯡ ꯄꯨꯂꯤꯁ ꯁ꯭ꯇꯦꯁꯟꯒꯤ OC, ꯋꯥꯉꯨ ꯄꯨꯂꯤꯁ ꯁ꯭ꯇꯦꯁꯟꯒꯤ OC, ꯀꯛꯆꯤꯡ ꯀꯃꯥꯟꯗꯣ ꯌꯨꯅꯤꯠꯀꯤ ꯀꯥꯡꯕꯨ, 131 ꯕꯇꯥꯂꯤꯌꯟ C company ꯑꯃꯁꯨꯡ 126 ꯕꯇꯥꯂꯤꯌꯟ A ꯀꯝꯄꯅꯤꯒꯤ ꯑꯄꯨꯟꯕ ꯀꯥꯡꯕꯨꯅ ꯉꯁꯤ ꯑꯌꯨꯛ ꯄꯨꯡ 6ꯀ ꯃꯤꯅꯤꯠ 55ꯗꯒꯤ ꯑꯌꯨꯛꯀꯤ ꯄꯨꯡ 9ꯒ ꯃꯤꯅꯤꯠ 10 ꯐꯥꯎꯕ ꯋꯥꯉꯨ, ꯌꯦꯂꯦꯡꯕ ꯍꯤꯜ ꯔꯦꯟꯖ ꯊꯤ ꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏꯁꯤꯡ ꯐꯒꯠꯄ ꯉꯝꯂꯦ꯫ ꯐꯒꯠꯂꯕ ꯈꯨꯠꯂꯥꯏꯁꯤꯡ ꯑꯗꯨꯗꯤ ꯗꯕꯜ ꯕꯦꯔꯦꯜ ꯑꯃ, ꯁꯤꯡꯒꯜ ꯕꯦꯔꯦꯜ ꯑꯃ, .36 HE grenade ꯑꯍꯨꯝ, ꯗꯦꯇꯣꯅꯦꯇꯔ ꯑꯃ, ꯍꯦꯜꯃꯦꯠ ꯑꯅꯤ, ꯁ꯭ꯃꯣꯛ ꯒ꯭ꯔꯦꯅꯦꯗ ꯃꯔꯤ, .303ꯒꯤ ꯑꯍꯥꯡꯕ ꯀꯦꯁ 15, AK ꯔꯥꯏꯐꯜꯁꯀꯤ ꯑꯍꯥꯡꯕ ꯀꯦꯁ 15ꯅꯤ꯫ ꯐꯒꯠꯂꯕ ꯄꯣꯠꯂꯝꯁꯤꯡ ꯋꯥꯉꯨ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯑꯃꯔꯣꯝꯗ, ꯕꯤꯁꯅꯨꯄꯨꯔ ꯗꯤꯁꯇ꯭ꯔꯤꯛꯀꯤ deputy SP D Robinson, commando OC Y ꯁꯛꯇꯤꯁꯦꯟꯅ ꯂꯨꯆꯤꯡꯕ ꯕꯤꯁꯅꯨꯄꯨꯔ ꯀꯃꯥꯟꯗꯣ ꯀꯥꯡꯕꯨ, ꯃꯦꯖꯔ KS ꯕꯥꯇꯤꯃꯁꯨ ꯖꯦꯔ ꯕꯤꯀꯥꯁꯅ ꯂꯨꯆꯤꯡꯕ 5ꯁꯨꯕ ꯁꯤꯈ ꯔꯦꯖꯤꯃꯦꯟꯠꯀꯤ ꯀꯥꯡꯕꯨ, A31 CRPFꯀꯤ ꯑꯦꯁꯤꯁꯇꯦꯟꯠ ꯀꯃꯥꯟꯗꯦꯟꯠ M ꯄ꯭ꯔꯦꯃꯥꯅꯟꯗꯅ ꯂꯨꯇꯤ ꯆꯪꯕ ꯄꯥꯔꯁꯣꯅꯦꯜꯁꯤꯡ, ꯃꯣꯏꯔꯥꯡ ꯄꯨꯂꯤꯁꯀꯤ ꯀꯥꯡꯕꯨꯒꯤ ꯑꯄꯨꯟꯕ ꯇꯤꯝ ꯑꯃꯅ ꯉꯁꯤ ꯑꯌꯨꯛ ꯄꯨꯡ 5:30 ꯔꯣꯝ ꯇꯥꯕꯗ ꯒꯦꯜꯃꯣꯜ ꯚꯤꯂꯦꯖ ꯑꯦꯔꯤꯌꯥꯗ ꯄꯥꯛ ꯁꯟꯅ ꯊꯤꯕ ꯍꯨꯝꯕꯒꯤ ꯊꯕꯛ ꯆꯠꯊꯕꯗ ꯌꯥꯝꯂꯕ ꯈꯨꯠꯂꯥꯏꯁꯤꯡ ꯐꯒꯠꯄ ꯉꯝꯈ꯭ꯔꯦ꯫ ꯐꯒꯠꯂꯕ ꯈꯨꯠꯂꯥꯏꯁꯤꯡ ꯑꯗꯨꯗꯤ ꯑꯍꯥꯡꯕ ꯃꯦꯒꯥꯖꯤꯟ ꯌꯥꯎꯕ AK rifles ꯑꯃ, LMG ꯀꯥꯔꯕꯥꯏꯟ ꯑꯃ, ꯁ꯭ꯅꯥꯏꯄꯔ ꯔꯥꯏꯐꯜ ꯑꯃ, ꯇ꯭ꯌꯨꯕ ꯂꯣꯟꯆꯤꯡ ꯑꯅꯤ, HE grenade ꯑꯅꯤ, ꯏꯟꯁꯥꯁ LMG ꯑꯃ, ꯗꯦꯇꯣꯅꯦꯇꯔ ꯑꯅꯤ, ꯇꯤꯌꯔ ꯁ꯭ꯃꯣꯛ ꯁꯦꯜ ꯃꯥꯄꯟ, AKꯒꯤ ꯃꯔꯨ ꯔꯥꯎꯟ ꯇꯔꯦꯠ, ꯍꯥꯏ ꯗꯦꯟꯁꯤꯇꯤ ꯀꯥꯔꯇꯤꯁ ꯑꯍꯨꯝ, .303ꯒꯤ ꯃꯔꯨ ꯃꯔꯤ, 9mmꯒꯤ ꯃꯔꯨ ꯔꯥꯎꯟ ꯅꯤꯄꯥꯟ, ꯑꯇꯩ ꯅꯣꯡꯃꯩ ꯃꯈꯜꯒꯤ ꯃꯔꯨ ꯀꯌꯥ, BP jacket ꯑꯅꯤ, WT set ꯑꯃꯅꯤ ꯍꯥꯏꯔꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯌꯨꯅꯤꯌꯟ ꯇꯦꯔꯤꯇꯣꯔꯤ ꯇꯥꯟꯗꯨꯅ ꯆꯠꯂꯤꯕ ꯔꯦꯂꯤ ꯑꯗꯨ ꯁꯤꯟꯕ ꯃꯤꯑꯣꯏꯁꯤꯡ ꯆꯌꯣꯜ ꯑꯃꯒꯤ ꯃꯅꯨꯡꯗ ꯆꯩꯔꯥꯛ ꯄꯤꯒꯗꯕꯅꯤ, ꯏꯃꯥꯒꯤ ꯃꯩꯔꯥ꯫ ꯀꯨꯀꯤ-ꯖꯧꯁꯤꯡꯒꯤ ꯇꯣꯈꯥꯏꯕ ꯑꯦꯗꯃꯤꯅꯤꯁꯇ꯭ꯔꯦꯁꯟ ꯑꯃꯗꯤ ꯌꯨꯅꯤꯌꯟ ꯇꯦꯔꯤꯇꯣꯔꯤ ꯇꯥꯟꯗꯨꯅ ꯉꯔꯥꯡ ꯆꯠꯈꯤꯕ ꯔꯦꯂꯤ ꯑꯗꯨ ꯁꯤꯟꯈꯤꯕ ꯃꯤꯑꯣꯏꯁꯤꯡꯒꯤ ꯃꯊꯛꯇ ꯆꯌꯣꯜ ꯑꯃꯒꯤ ꯃꯅꯨꯡꯗ ꯂꯩꯉꯥꯛꯅ ꯆꯞ ꯆꯥꯅ ꯆꯩꯔꯥꯛ ꯄꯤꯒꯗꯕꯅꯤ꯫ ꯁꯦꯟꯇꯔ ꯑꯃꯗꯤ ꯁ꯭ꯇꯦꯠ ꯂꯩꯉꯥꯛꯅ ꯆꯤꯡ ꯇꯝꯗ ꯃꯥꯟꯅꯕ ꯂꯣ ꯂꯩꯍꯟꯗ꯭ꯔꯕꯗꯤ ꯃꯤꯌꯥꯝꯅ ꯈꯣꯡꯖꯪ ꯆꯪꯁꯤꯜꯂꯛꯀꯅꯤ ꯍꯥꯏꯅ ꯏꯃꯥꯒꯤ ꯃꯩꯔꯥꯒꯤ ꯀꯟꯚꯦꯅꯔ TH ꯁꯨꯖꯥꯇꯥꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ TH ꯁꯨꯖꯥꯇꯥꯅ ꯐꯣꯡꯗꯣꯛꯈꯤꯕꯗ, ꯁꯦꯟꯇ꯭ꯔꯦꯜ ꯑꯃꯗꯤ ꯁ꯭ꯇꯦꯠ ꯐꯣꯔꯁ ꯂꯩꯅ ꯂꯩꯅ ꯆꯨꯔꯆꯥꯟꯄꯨꯔ ꯑꯃꯗꯤ ꯀꯥꯡꯄꯣꯛꯄꯤ ꯌꯥꯎꯅ ꯇꯣꯉꯥꯟ ꯇꯣꯉꯥꯟꯕ ꯃꯐꯝꯁꯤꯡꯗ ꯀꯨꯀꯤ-ꯖꯧꯁꯤꯡꯅ ꯇꯣꯈꯥꯏꯕ ꯑꯦꯗꯃꯤꯅꯤꯁꯇ꯭ꯔꯦꯁꯟ ꯑꯃꯗꯤ ꯌꯨꯅꯤꯌꯟ ꯇꯦꯔꯤꯇꯣꯔꯤ ꯇꯥꯟꯗꯨꯅ ꯔꯦꯂꯤ ꯆꯠꯊꯅꯈꯤꯕ ꯑꯁꯤꯃꯛ ꯂꯥꯏꯕꯛ ꯊꯤꯕꯅꯤ꯫ ꯇꯝꯄꯥꯛꯀꯤ ꯃꯐꯝꯗ ꯃꯅꯤꯄꯨꯔ ꯀꯥꯏꯕ ꯌꯥꯔꯣꯏ ꯍꯥꯏꯗꯨꯅ ꯆꯝꯅ ꯈꯣꯡꯖꯪ ꯆꯪꯁꯤꯜꯂꯨꯕꯁꯤꯡꯕꯨꯅ ꯐꯥꯗꯨꯅ FIR ꯄꯥꯟꯕ ꯌꯥꯎꯅ ꯑꯦꯛꯁꯟ ꯀꯌꯥ ꯂꯧꯈꯠꯂꯤ꯫ ꯆꯤꯡꯗ ꯂꯣ ꯂꯩꯇꯕꯒꯨꯝ ꯇꯧꯕꯁꯤꯃꯛ ꯌꯥꯅꯤꯡꯗꯦ ꯍꯥꯏꯈꯤ꯫ ꯃꯍꯥꯛꯅ ꯃꯈꯥ ꯇꯥꯔꯗꯨꯅ ꯑꯦꯁꯦꯝꯕ꯭ꯂꯤ ꯃꯤꯐꯝ ꯄꯥꯡꯊꯣꯛꯇꯨꯅ ꯃꯤꯍꯨꯠꯁꯤꯡ ꯄꯨꯜꯂꯤꯉꯩꯗ ꯏꯟꯃꯦꯠꯁꯤꯡꯅ ꯃꯁꯥꯒꯤ ꯃꯐꯝꯗ ꯍꯟꯖꯤꯟꯍꯟꯕꯤꯌꯨ ꯍꯥꯏꯗꯨꯅ ꯈꯣꯡꯖꯪ ꯆꯪꯁꯤꯜꯂꯨꯕꯒꯤꯗꯤ ꯁ꯭ꯇꯦꯠ ꯐꯣꯔꯁꯅ ꯄꯥꯎꯃꯤꯗ ꯐꯥꯎꯕ ꯈꯨꯠ ꯊꯥꯗꯨꯅ ꯀꯥ ꯍꯦꯟꯕ ꯊꯧꯑꯣꯡ ꯀꯌꯥ ꯆꯠꯊꯈꯤꯕꯅꯤ꯫ ꯃꯔꯝ ꯑꯁꯤꯅ ꯃꯅꯤꯄꯨꯔ ꯀꯥꯏꯅꯕ ꯇꯣꯈꯥꯏꯕ ꯑꯦꯗꯃꯤꯅꯤꯁꯇ꯭ꯔꯦꯁꯟ ꯑꯃꯗꯤ ꯌꯨꯅꯤꯌꯟ ꯇꯦꯔꯤꯇꯣꯔꯤ ꯇꯥꯟꯗꯨꯅ ꯉꯔꯥꯡ ꯆꯠꯈꯤꯕ ꯀꯨꯀꯤ-ꯖꯧꯁꯤꯡꯒꯤ ꯔꯦꯂꯤ ꯑꯗꯨꯕꯨ ꯁꯤꯟꯈꯤꯕ ꯃꯤꯑꯣꯏꯁꯤꯡꯒꯤ ꯃꯊꯛꯇ ꯂꯩꯉꯥꯛꯅ ꯆꯌꯣꯜ ꯑꯃꯒꯤ ꯃꯅꯨꯡꯗ ꯆꯞ ꯆꯥꯅ ꯑꯦꯛꯁꯟ ꯂꯧꯒꯗꯕꯅꯤ꯫ ꯃꯁꯤꯗ ꯅꯠꯇꯅ ꯃꯤꯑꯣꯏꯁꯤꯡ ꯑꯗꯨꯕꯨ FIRꯁꯨ ꯄꯥꯟꯒꯗꯕꯅꯤ ꯍꯥꯏꯈꯤ꯫ ꯂꯣꯏꯅꯅ ꯁꯦꯟꯇꯔꯒꯤ BJP ꯂꯩꯉꯥꯛꯅ ꯅꯨꯃꯤꯠ 102ꯒꯤ ꯃꯅꯨꯡꯗ ꯃꯅꯤꯄꯨꯔꯒꯤ ꯏꯁꯨ ꯂꯣꯏꯁꯤꯟꯒꯅꯤ ꯍꯥꯏꯈꯤꯕꯗꯨ ꯃꯇꯝ ꯍꯦꯜꯂꯦ꯫ ꯉꯔꯥꯡ ꯅꯍꯥꯟꯗ ꯑꯃꯨꯛ ꯊꯥ 5-6ꯀꯤ ꯃꯅꯨꯡꯗ ꯏꯪ ꯇꯞꯄ ꯍꯟꯖꯤꯜꯂꯛꯂꯒꯅꯤ ꯍꯥꯏꯅ ꯁ꯭ꯇꯦꯠ ꯂꯩꯉꯥꯛꯅ ꯐꯣꯡꯗꯣꯔꯛꯂꯤ꯫ ꯃꯅꯤꯄꯨꯔꯒꯤ ꯏꯔꯥꯡ ꯑꯁꯤ ꯂꯣꯏꯁꯤꯟꯅꯅꯕ ꯃꯇꯝ ꯁꯦꯟꯇꯔ ꯑꯃꯗꯤ ꯁ꯭ꯇꯦꯠ ꯂꯩꯉꯥꯛꯅ ꯌꯩꯊꯣꯛꯇꯨꯅ ꯊꯝꯕꯅ ꯌꯥꯔꯣꯏ꯫ ꯑꯊꯨꯕꯗ ꯏꯔꯥꯡ ꯑꯁꯤ ꯂꯣꯏꯁꯤꯟꯅꯅꯕ ꯍꯣꯠꯅꯧ꯫ ꯆꯤꯡ ꯇꯝ ꯃꯥꯟꯅꯕ ꯂꯣ ꯂꯩꯍꯟꯗ꯭ꯔꯕꯗꯤ ꯃꯤꯌꯥꯝꯅ ꯈꯣꯡꯖꯪ ꯆꯪꯁꯤꯜꯂꯛꯀꯅꯤ ꯍꯥꯏꯅꯁꯨ Th ꯁꯨꯖꯥꯇꯥꯅ ꯐꯣꯡꯗꯣꯛꯈꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯄꯣꯄꯤ ꯊꯥꯕꯅ ꯏꯟꯚꯥꯏꯔꯟꯃꯦꯟꯠ ꯀꯥꯏꯍꯟꯕ ꯈꯛ ꯅꯠꯇꯅ ꯀꯦꯟꯁꯔ ꯂꯥꯏꯅꯥ ꯅꯥꯍꯟꯕꯒꯤ ꯑꯆꯧꯕ ꯃꯔꯝ ꯑꯣꯏ, RK Amarjit. ꯈꯥꯏꯗꯦꯝ ꯑꯦꯒ꯭ꯔꯣ ꯇꯨꯔꯤꯖꯝ ꯄꯥꯔꯛꯀꯤ ꯁ꯭ꯄꯣꯟꯁꯔ ꯃꯈꯥꯗ ꯍꯤꯡꯃꯤꯟꯅꯕ ꯃꯔꯨꯞ ꯋꯥꯏꯇꯣꯟꯅ ꯁꯤꯟꯗꯨꯅ 10ꯔꯛ ꯁꯨꯕ ꯎ ꯆꯥꯔꯥ ꯊꯥꯕꯒꯤ ꯊꯧꯔꯝ ꯑꯃ ꯋꯥꯏꯇꯣꯟ ꯑꯋꯥꯡ ꯂꯩꯀꯥꯏ ꯄꯥꯔꯠ 2ꯗ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯔꯗꯨꯅ Forest, Environment and Climate Changeꯀꯤ special secretary RK ꯑꯃꯔꯖꯤꯠꯅ ꯍꯥꯏꯈꯤꯕꯗ, ꯃꯅꯤꯄꯨꯔꯒꯤ ꯆꯤꯡꯒꯤ ꯃꯐꯝꯁꯤꯡꯗ ꯄꯣꯄꯤ ꯄꯥꯝꯕꯤ ꯊꯥꯕꯅ ꯑꯀꯣꯏꯕꯒꯤ ꯐꯤꯕꯝ ꯀꯥꯏꯍꯟꯕ ꯈꯛ ꯅꯠꯇꯅ ꯃꯤꯌꯥꯝꯗ ꯀꯦꯟꯁꯔ ꯂꯥꯏꯅꯥ ꯅꯥꯍꯟꯅꯕꯒꯤ ꯑꯆꯧꯕ ꯃꯔꯝ ꯑꯃꯁꯨ ꯑꯣꯏꯔꯛꯄ ꯌꯥꯏ꯫ ꯄꯣꯄꯤ ꯄꯥꯝꯕꯤ ꯊꯥꯕꯗ ꯐꯔꯇꯤꯂꯥꯏꯖꯔ ꯀꯥ ꯍꯦꯟꯅ ꯍꯥꯞꯄꯤ ꯍꯥꯏꯕꯁꯤ ꯑꯩꯈꯣꯏ ꯄꯨꯝꯅꯃꯛꯅ ꯈꯪꯅꯔꯕ ꯋꯥꯐꯝꯅꯤ꯫ ꯄꯣꯄꯤ ꯊꯥꯕꯗ ꯁꯤꯖꯤꯟꯅꯔꯤꯕ ꯍꯥꯔꯁꯤꯡ ꯑꯁꯤꯅ ꯅꯣꯡꯖꯨ ꯊꯥ ꯃꯇꯝꯗ ꯆꯦꯟꯊꯔꯛꯇꯨꯅ ꯇꯨꯔꯦꯜꯒꯤ ꯏꯁꯤꯡꯗ ꯌꯥꯎꯁꯤꯜꯂꯛꯄꯗꯒꯤ ꯑꯩꯈꯣꯏ ꯃꯤꯑꯣꯏꯕꯒꯤ ꯆꯤꯟꯖꯥꯛꯇ ꯑꯃꯨꯛ ꯌꯥꯎꯁꯤꯜꯂꯛꯂꯤ꯫ ꯍꯧꯈꯤꯕ ꯆꯍꯤ ꯈꯔ ꯑꯁꯤꯗ ꯀꯦꯟꯁꯔ ꯅꯥꯕꯒꯤ ꯆꯥꯡ ꯋꯥꯡꯈꯠꯂꯛꯂꯤꯕ ꯑꯁꯤꯁꯨ ꯄꯣꯄꯤ ꯀꯜꯇꯤꯚꯦꯁꯟꯅ ꯑꯆꯧꯕ ꯃꯔꯝ ꯑꯣꯏꯔꯝꯕ ꯌꯥꯏ ꯍꯥꯏꯅ ꯄꯥꯅꯔꯤ꯫ ꯃꯁꯤꯒꯤ ꯃꯊꯛꯇ ꯁ꯭ꯇꯦꯠ ꯑꯁꯤꯒꯤ ꯐꯣꯔꯦꯁꯠꯀꯤ ꯄꯥꯛ ꯆꯥꯎꯕ ꯅꯣꯡꯃ ꯅꯣꯡꯃꯒꯤ ꯍꯟꯊꯔꯛꯄ ꯑꯩꯈꯣꯏ ꯄꯨꯝꯅꯃꯛꯅ ꯊꯦꯡꯅꯔꯤ꯫ ꯀꯨꯝꯖꯥ ꯏꯪ 2019ꯗ ꯄꯥꯡꯊꯣꯛꯈꯤꯕ ꯐꯣꯔꯦꯁꯠ ꯁꯔꯚꯦꯗ ꯁ꯭ꯇꯦꯠ ꯑꯁꯤꯒꯤ ꯐꯣꯔꯦꯁꯠ ꯑꯦꯔꯤꯌꯥ ꯁ꯭ꯀ꯭ꯋꯥꯔ ꯀꯤꯂꯣꯃꯤꯇꯔ 449ꯗ ꯍꯟꯊꯔꯛꯄ ꯊꯦꯡꯅꯈꯤ꯫ ꯀꯨꯝꯖꯥ ꯏꯪ 2021ꯗ ꯄꯥꯡꯊꯣꯛꯈꯤꯕ ꯁꯔꯚꯦꯗꯅ 250ꯒꯤ ꯆꯥꯡꯗ ꯍꯟꯊꯔꯛꯄ ꯊꯦꯡꯅꯈꯤ꯫ ꯎꯃꯪ ꯀꯣꯛꯊꯣꯛꯄꯒꯤ ꯆꯩꯊꯦꯡ ꯑꯃꯗꯤ ꯑꯩꯈꯣꯏꯅ ꯊꯦꯡꯅꯔꯤꯕ ꯈꯨꯗꯣꯡꯆꯥꯗꯕ ꯀꯌꯥ ꯍꯧꯈꯤꯕ ꯆꯍꯤ 20-30 ꯑꯁꯤꯗ ꯑꯩꯈꯣꯏ ꯈꯨꯗꯤꯡꯃꯛꯅ ꯃꯥꯌꯣꯛꯅꯔꯤ꯫ ꯆꯤꯡꯈꯣꯡ ꯆꯤꯡꯌꯥꯁꯤꯡꯗ ꯎ ꯄꯥꯝꯕꯤꯁꯤꯡ ꯊꯥꯗꯨꯅ ꯄꯥꯠ ꯇꯨꯔꯦꯜꯁꯤꯡ ꯀꯜꯍꯧꯗ꯭ꯔꯕꯗꯤ ꯑꯩꯈꯣꯏꯒꯤ ꯇꯨꯡꯒꯤ ꯂꯝꯕꯤ ꯑꯋꯥꯕ ꯑꯣꯏꯒꯅꯤ, ꯂꯣꯏꯅꯅ ꯂꯥꯏꯅꯥ ꯇꯤꯟꯅꯥ ꯆꯦꯟꯕ ꯃꯤꯔꯣꯜ ꯑꯣꯏꯍꯧꯒꯗꯧꯔꯤꯕꯅꯤ ꯍꯥꯏꯈꯤ꯫ ꯊꯧꯔꯝ ꯑꯗꯨꯒ ꯃꯔꯤ ꯂꯩꯅꯅ ꯈꯥꯏꯗꯦꯝ ꯑꯦꯒ꯭ꯔꯣ ꯇꯨꯔꯤꯖꯝ ꯄꯥꯔꯛꯀꯤ ꯐꯥꯎꯟꯗꯔ ꯈꯥꯏꯗꯦꯝꯅ ꯐꯣꯡꯗꯣꯛꯈꯤꯕꯗ, ꯎ ꯆꯥꯔꯥ ꯊꯥꯅꯕ ꯂꯧꯈꯠꯂꯛꯂꯤꯕ ꯈꯣꯡꯊꯥꯡ ꯑꯁꯤꯃꯛ ꯊꯥꯒꯠꯅꯤꯡꯉꯥꯏꯅꯤ꯫ ꯎꯃꯪ ꯋꯥꯃꯪ ꯁꯣꯛꯆꯤꯜꯂꯛꯄꯅ ꯑꯩꯈꯣꯏ ꯃꯤꯑꯣꯏꯕꯗ ꯄꯤꯔꯛꯂꯤꯕ ꯆꯩꯊꯦꯡ ꯑꯩꯈꯣꯏ ꯈꯨꯗꯤꯡꯃꯛ ꯈꯪꯃꯤꯟꯅꯕ ꯆꯪꯏ꯫ ꯃꯁꯤꯗꯒꯤ ꯉꯥꯛꯊꯣꯛꯅꯕ ꯎ ꯆꯥꯔꯥꯁꯤꯡ ꯊꯥꯗꯨꯅ ꯑꯀꯣꯏꯕꯒꯤ ꯐꯤꯕꯝ ꯀꯟꯅꯅꯕ ꯍꯣꯠꯅꯃꯤꯟꯅꯁꯤ꯫ ꯂꯣꯏꯅꯅ ꯎ ꯆꯥꯔꯥ ꯊꯥꯕꯗꯤ ꯂꯥꯏ, ꯂꯨꯔꯤꯕꯗꯤ ꯍꯤꯡꯃꯤꯟꯅꯕꯅꯤ ꯍꯥꯏꯕ ꯋꯥꯐꯝꯁꯨ ꯃꯍꯥꯛꯅ ꯐꯣꯡꯗꯣꯛꯈꯤ꯫ ꯉꯁꯤꯒꯤ ꯊꯧꯔꯝ ꯑꯗꯨꯗ ꯁꯦꯟꯇꯔ ꯐꯣꯔꯦꯁ ꯗꯤꯕꯤꯖꯟꯒꯤ DFO BS ꯅꯥꯗꯦ ꯌꯥꯎꯅ ꯇꯣꯉꯥꯟ ꯇꯣꯉꯥꯟꯕ ꯃꯤꯑꯣꯏꯁꯤꯡꯁꯨ ꯁꯔꯨꯛ ꯌꯥꯈꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫